ꯆꯤꯟ ꯊꯤꯅꯨꯀꯣ ꯅꯪ꯫ ꯅꯪ ꯃꯤ ꯁꯤꯒꯗꯕ ꯇꯧꯋꯦ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯑꯩ ꯕꯦꯗꯃꯤꯟꯇꯟ ꯁꯥꯟꯅꯕ ꯆꯠꯂꯨꯔꯦꯕꯀꯣ꯫ ꯑꯁ, ꯀꯨꯏꯔꯕꯩ ꯇꯨꯡꯗ ꯒꯦꯝ ꯑꯍꯨꯝꯈꯛ ꯁꯥꯟꯅꯔꯦ꯫ ꯐꯖꯅ ꯋꯥꯏ, ꯅꯥꯀꯣꯡꯒ ꯕꯪ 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 ꯁꯥꯒꯠꯄꯤꯅꯦꯕꯀꯣ꯫ ꯁꯤꯗꯒꯤꯗꯤ ꯈꯔ ꯑꯗꯨꯝ ꯇꯣꯏ ꯇꯣꯏꯅ ꯑꯗꯨꯝ ꯆꯠꯂꯅꯤ꯫ ꯑꯗꯨꯒ ꯉꯁꯤꯁꯦ ꯆꯥꯛꯀꯧꯕ ꯑꯃ ꯂꯩꯕꯀꯣ, ꯅꯍꯥꯟ ꯀ꯭ꯋꯥꯀꯩꯊꯦꯜꯒꯤ ꯂꯨꯍꯣꯡꯕꯗꯣ, ꯑꯗꯨꯒꯤ ꯀꯨꯔꯇꯥ ꯄꯩꯖꯃꯥ, ꯁꯣꯔꯤ, ꯐꯩꯖꯣꯝ ꯄꯨꯌꯥ ꯑꯝꯇ ꯏꯁꯇꯤ ꯇꯛꯀꯦ꯫ ꯑꯗꯨꯒ ꯑꯁꯦꯡꯕꯗꯤ ꯑꯩ ꯅꯨꯄꯤꯁꯨ ꯆꯠꯀꯗꯕꯅꯤ, ꯃꯥꯗꯤ ꯆꯠꯂꯔꯣꯏ, ꯃꯥꯗꯤ ꯆꯥꯕꯁꯨ ꯌꯥꯗꯕꯅꯤꯅꯕꯀꯣ, ꯃꯥ ꯆꯠꯂꯔꯣꯏ ꯍꯥꯏꯕ꯫ ꯑꯩꯈꯣꯏ ꯊꯣꯏꯕꯤ, ꯒꯨꯗ ꯃꯣꯔꯅꯤꯡ ꯑꯝꯇ ꯍꯥꯏꯔꯣ ꯊꯣꯏꯕꯤ꯫ ꯁꯤꯗ ꯒꯨꯗ ꯃꯣꯔꯅꯤꯡ ꯍꯥꯏꯔꯣ꯫ ꯍꯥꯏꯗ꯭ꯔꯦ꯫ ꯒꯨꯗ꯫ ꯍꯥ? ꯕꯣꯜ ꯁꯥꯟꯅꯩꯕ? ꯅꯪ ꯀꯩꯝ ꯇꯧꯗ꯭ꯔꯦꯅꯦꯀꯣ ꯅꯪ? ꯋꯥꯟ ꯗꯦ ꯚꯦꯀꯦꯁꯟ ꯆꯠꯂꯨꯕꯗꯒꯤ꯫ ꯌꯥꯝ ꯆꯥꯏꯀꯣ꯫ ꯑꯗꯨꯅꯦ, ꯑꯗꯨꯅ ꯏꯊꯟꯗ ꯑꯣꯏꯅ ꯆꯠꯂꯅꯦꯕꯀꯣ ꯆꯥꯛꯀꯧꯕꯁꯦ꯫ ꯑꯩ ꯅꯨꯄꯤꯗꯤ ꯆꯥꯕ ꯌꯥꯗꯕꯅꯤ, ꯃꯥꯗꯤ ꯊꯥꯎ ꯊꯨꯝ ꯌꯥꯝꯅ ꯆꯥꯕ ꯌꯥꯗꯕꯅꯤ, ꯃꯥ ꯇꯜꯂꯦꯅ ꯍꯥꯏꯕ, ꯆꯠꯂꯔꯣꯏꯒꯦꯅ ꯍꯥꯏꯕꯀꯣ꯫ ꯑꯗꯨꯒꯤ ꯏꯁꯇꯤ ꯑꯝꯇ ꯇꯛꯎꯈꯤꯒꯦ꯫ ꯅꯪ ꯑꯩꯅ ꯃꯣꯖꯥ ꯇꯣꯡꯁꯤꯜꯂꯨ ꯍꯥꯏꯕ ꯅꯠꯇ꯭ꯔꯣ? ꯑꯩꯅ ꯉꯁꯥꯏ ꯅꯉꯣꯟꯗ ꯃꯣꯖꯥ ꯄꯤꯔꯝꯃꯗꯥꯏ? ꯏꯕꯨꯡꯉꯣ, ꯇꯣꯡꯁꯤꯜꯂꯨꯅꯦ꯫ ꯍꯨꯃꯥꯡ ꯁꯧꯔꯦꯅ ꯂꯧꯊꯣꯛꯀꯅꯨꯅꯦ, ꯁꯤꯗ ꯑꯃꯨꯛ ꯅꯥꯅꯤꯅꯦ꯫ ꯂꯧꯔꯨꯆꯣ꯫ ꯑꯗꯨꯅ ꯑꯩꯒꯤ ꯀꯨꯔꯇꯥꯗꯣ ꯃꯅꯤꯡꯗ ꯀꯣꯂꯤꯡ ꯈꯔ ꯈꯤꯇꯪ ꯆꯨꯕ, ꯅꯍꯥꯟ ꯑꯩꯅ ꯁꯤꯒꯤ ꯍꯜꯂꯛꯄ ꯀꯥꯟꯗ, ꯂꯨꯍꯣꯡꯕ ꯆꯠꯂꯨꯔꯒ ꯍꯜꯂꯛꯄ ꯀꯥꯟꯗ ꯁꯠꯇ ꯆꯤꯡꯉꯛꯀꯦ ꯇꯧꯕ ꯊꯦꯡꯈꯤꯕꯅꯦꯕꯀꯣ꯫ ꯑꯩꯅ ꯃꯗꯨ ꯈꯛꯇꯪꯅꯤꯅ, ꯑꯗꯨ ꯃꯗꯨ ꯈꯛꯇꯪ ꯆꯠꯂꯒ, ꯍꯥꯏꯗꯤ ꯃꯗꯨꯒꯤ ꯃꯇꯦꯛꯇꯣ ꯈꯛꯇꯪ ꯁꯨꯔꯒ ꯑꯗꯨꯝ ꯐꯅꯦꯅ ꯈꯜꯂꯒ ꯀꯩꯅꯣ ꯇꯧꯗ꯭ꯔꯦꯅ, ꯁꯨꯗ꯭ꯔꯦꯅ꯫ ꯑꯗꯣ ꯍꯧꯖꯤꯛ ꯇꯧꯕ ꯀꯥꯟꯗ ꯅꯨꯡꯉꯥꯏꯔꯛꯇꯗꯅ ꯑꯩꯅ ꯑꯃꯨꯛ ꯈꯔ ꯑꯃꯨꯛ ꯁꯨꯗꯣꯛꯎꯕ ꯍꯥꯏꯇꯥꯔꯦ, ꯃꯗꯨꯒꯤ ꯃꯇꯦꯛꯇꯣ꯫ ꯑꯗꯒꯤ ꯆꯠꯇ꯭ꯔꯦꯕꯀꯣ, ꯃꯃꯥꯡꯗ ꯑꯣꯏꯅ ꯐꯥꯎꯒꯠꯂꯕ ꯍꯥꯏꯇꯥꯔꯦ꯫ ꯑꯗꯨ ꯇꯧꯔꯒ ꯑꯩ ꯅꯨꯄꯤ ꯇꯧꯔꯒ ꯃꯉꯣꯟꯗ ꯑꯃꯨꯛ ꯇꯧꯔꯒ ꯑꯃꯨꯛ ꯁꯨꯗꯣꯛꯍꯜꯂꯦ ꯀꯨꯔꯇꯥꯗꯣ꯫ ꯑꯗꯨꯒ ꯁꯨꯗꯣꯛꯄ ꯂꯣꯏꯕꯒ, ꯗ꯭ꯔꯥꯏ ꯇꯧꯕ ꯂꯣꯏꯕꯒ ꯏꯁꯇꯤ ꯇꯛꯈ꯭ꯔꯦ꯫ ꯑꯩ ꯇꯛꯑꯀꯥꯟꯗ ꯑꯩꯈꯣꯏ ꯕꯥꯆꯪꯒꯤ ꯃꯥꯏ ꯂꯣꯠꯁꯤꯟꯕꯤꯔꯕꯅꯤ, ꯐꯔꯦ꯫ ꯇꯛꯑꯒ ꯑꯗꯨꯃꯥꯏꯅ ꯐꯧꯗꯣꯛꯈ꯭ꯔꯦ꯫ ꯌꯥꯝ ꯅꯨꯡꯉꯥꯏꯔꯦ꯫ ꯑꯗꯨꯕꯨ ꯍꯣꯔꯦꯟꯗꯤ ꯆꯠꯁꯤ꯫ ꯃꯌꯥꯝꯅ ꯑꯩꯉꯣꯟꯗꯗꯤ ꯍꯪꯕꯗꯗꯤ ꯁꯤꯔꯅꯤ ꯏꯕꯦꯝꯃ꯫ ꯀꯩꯗꯧꯔꯦ ꯂꯥꯛꯇꯗꯤꯅ? ꯆꯥꯕ ꯌꯥꯗ꯭ꯔꯦ꯫ ꯖꯣꯅꯤꯌꯥꯒꯤꯗꯤ ꯆꯠꯁꯦ꯫ ꯅꯪ ꯆꯥꯗ꯭ꯔꯁꯨ꯫ ꯏꯕꯨꯡꯉꯣ, ꯁꯤ ꯆꯠꯂꯣ꯫ ꯑꯩ ꯆꯟꯗꯣꯟ ꯑꯝꯇ ꯅꯝꯕꯤꯒꯦꯔꯥ? ꯅꯪꯒꯤ ꯆꯠꯂꯤꯕ ꯆꯟꯗꯣꯟ ꯑꯝꯇ ꯅꯝꯗ꯭ꯔꯦ ꯑꯩꯁꯦ꯫ ꯑꯩ ꯅꯨꯄꯤꯁꯦ ꯐꯖꯗ꯭ꯔꯥ? ꯕꯔꯃꯤꯁ ꯅꯨꯄꯤꯅꯤ꯫ ꯑꯗꯨꯅ ꯍꯧꯖꯤꯛ ꯄꯨꯡ 10 ꯃꯤꯅꯤꯠ 10 ꯇꯥꯁꯟꯈ꯭ꯔꯦ꯫ ꯑꯩ ꯆꯥꯛꯀꯧꯕ ꯑꯝꯇ ꯆꯠꯂꯨꯈꯤꯒꯦ, ꯆꯥꯔꯨꯈꯤꯒꯦ꯫ ꯀꯨꯏꯔꯦꯕꯀꯣ ꯁꯨꯃꯥꯏꯅ ꯆꯥꯛꯀꯧꯕꯒ ꯍꯥꯏꯗꯤ ꯌꯥꯎꯕ ꯐꯪꯉꯛꯇꯕꯁꯦ꯫ ꯍꯥꯏꯗꯤ ꯋꯥꯔꯀꯤꯡ ꯗꯦꯖꯇ ꯍꯦꯛꯇ ꯆꯥꯛꯀꯧꯕ ꯅꯨꯡꯁꯦ ꯇꯥꯕꯀꯣ, ꯏꯃꯥꯟꯅꯕꯒꯤꯕꯨ ꯑꯣꯏꯔꯣ, ꯑꯁ ꯀꯨꯏꯔꯦꯗ, ꯐꯅ ꯀꯨꯏꯅ ꯀꯨꯏꯔꯦꯕ ꯁꯨꯃꯥꯏꯅ ꯌꯥꯎꯕ ꯐꯪꯗꯕꯁꯦ꯫ ꯑꯗꯨꯕꯨ ꯍꯟꯗꯛꯇꯤ ꯃꯔꯤ ꯃꯔꯤ ꯃꯊꯪ ꯃꯊꯪ ꯇꯥꯁꯤꯜꯂꯛꯄꯁꯤꯗꯤ ꯂꯦꯝꯅ ꯃꯥꯡꯍꯟ ꯌꯥꯗꯦꯕꯀꯣ ꯆꯥꯛꯀꯧꯕꯁꯦ꯫ ꯑꯩ ꯊꯣꯛꯑꯒꯦꯅꯦ꯫ ꯆꯟꯗꯣꯟ ꯅꯝꯃꯦ꯫ ꯑꯗꯣ ꯑꯩꯈꯣꯏꯒꯤꯗꯤ ꯁꯤꯁꯤꯅꯤ꯫ ꯐꯖꯗ꯭ꯔꯥ? ꯊꯥ ꯄꯨꯛꯅꯤꯡ ꯉꯥꯛꯊꯣꯛꯏꯁꯦ꯫ ꯐꯖꯔꯦ, ꯐꯖꯔꯦ꯫ ꯑꯗꯣ ꯍꯣꯔꯦꯟꯗꯤ ꯀꯝꯄꯜꯁꯔꯤ ꯍꯪꯉꯛꯑꯅꯤ ꯆꯦꯆꯦ, ꯅꯪ ꯀꯩꯗꯧꯔꯦ ꯂꯥꯛꯇꯗꯤ? ꯑꯩꯁꯨ ꯔꯨꯃꯥꯟ ꯌꯥꯎꯔꯦ꯫ ꯄꯣꯛ ꯅꯠꯇ꯭ꯔꯗꯤ ꯆꯥꯗꯦꯅ ꯍꯥꯏꯔꯝꯃꯣ꯫ ꯑꯩꯈꯣꯏ ꯃꯤꯗꯤ ꯁꯦ ꯌꯥꯝ ꯂꯥꯎꯔꯛꯏꯗ, ꯃꯅꯝ ꯅꯝꯃꯨ ꯍꯥꯏꯕꯅꯤ, ꯃꯅꯝ ꯅꯝꯕꯤꯌꯨ ꯍꯥꯏꯕꯅꯤ꯫ ꯒ꯭ꯌꯥꯟ ꯇꯥꯗ꯭ꯔꯦꯕ꯫ ꯑꯃꯅ ꯑꯃ ꯍꯥꯏ, ꯑꯃꯅ ꯑꯃ ꯍꯥꯏ, ꯒ꯭ꯌꯥꯟ ꯇꯥꯗ꯭ꯔꯦ꯫ ꯒ꯭ꯌꯥꯟ ꯈꯪꯗꯦ, ꯒ꯭ꯌꯥꯟ ꯇꯥꯗ꯭ꯔꯦ꯫ ꯀꯅꯥꯅ ꯇꯥꯗꯣꯏꯅꯣ ꯒ꯭ꯌꯥꯟ? ꯑꯃꯅ ꯑꯃꯨꯛ ꯀꯧꯅꯤ, ꯑꯃꯅ ꯑꯃꯨꯛ ꯀꯧꯅꯤ꯫ ꯅꯨꯡꯁꯤꯗꯅ ꯀꯧꯏꯅꯤ ꯀꯩꯗꯧꯔꯒꯦ? ꯈꯨꯝꯃꯤꯗꯣ ꯐꯔꯕꯅꯤ ꯀꯩꯅꯣ? ꯑꯩꯈꯣꯏ ꯗꯥꯁꯅ ꯍꯥꯏꯁꯦ ꯒ꯭ꯌꯥꯟ ꯇꯥꯗ꯭ꯔꯗꯤ ꯚꯥꯞ ꯇꯥꯎ ꯍꯥꯏꯁꯦ꯫ ꯁꯤ ꯆꯨꯝꯃꯕꯅꯤ꯫ ꯆꯦꯆꯦ ꯊꯣꯛꯑꯦꯀꯣ꯫ ꯂꯥꯛꯑꯦ ꯃꯥꯕꯣꯛ꯫ ꯑꯣ, ꯃꯥꯗꯤ ꯂꯥꯛꯑꯔꯣꯏ ꯃꯥꯕꯣꯛ꯫ ꯃꯥꯗꯤ ꯍꯥꯏꯗꯤ ꯊꯥꯎ ꯊꯨꯝ ꯀꯌꯥ ꯆꯥꯕ ꯌꯥꯗꯕ꯫ ꯑꯗꯨꯅ ꯆꯠꯂꯁꯨ ꯀꯩꯝ ꯀꯥꯟꯅꯗ꯭ꯔꯦꯅ ꯃꯥ ꯂꯥꯛꯑꯔꯣꯏꯅ꯫ ꯃꯥꯕꯣꯛꯁꯨꯔꯣ? ꯑꯝꯇ ꯆꯪꯉꯨꯈꯤꯒꯦ ꯃꯥꯕꯣꯛ ꯑꯝꯇ꯫ ꯑꯗꯨꯅ ꯌꯧꯔꯛꯑꯦ꯫ ꯄꯨꯡꯗꯤ 10:30 ꯇꯥꯈ꯭ꯔꯦꯕꯀꯣ꯫ ꯀꯌꯥꯝꯅ ꯂꯣꯏꯁꯤꯟꯅꯔꯒꯗ꯭ꯔꯅꯣ ꯈꯪꯗꯦꯅꯦ꯫ ꯏꯅꯦ ꯆꯠꯂꯣꯏꯗ꯭ꯔꯣ? ꯀꯅꯥ ꯀꯅꯥ? ꯕꯕꯥꯗꯤ? ꯕꯕꯥ ꯆꯠꯇꯣꯏꯔꯣ? ꯑꯗꯨꯗꯤ ꯑꯩꯒꯤꯗ ꯇꯣꯡ ꯌꯥꯔꯦꯅꯦ ꯑꯗꯨꯗꯤ꯫ ꯑꯗꯨꯗꯤ ꯑꯩꯒꯤꯗ ꯇꯣꯡꯕ ꯌꯥꯔꯦꯅꯦ꯫ ꯑꯩꯒꯤꯗ ꯇꯣꯡ ꯌꯥꯔꯦ ꯑꯗꯨꯗꯤ꯫ ꯄꯨꯡꯗꯤ 10:45 ꯇꯥꯁꯟꯈ꯭ꯔꯦꯕꯀꯣ꯫ ꯑꯗꯨ ꯃꯤꯁꯨ ꯀꯌꯥꯁꯨ ꯂꯥꯛꯅꯗ꯭ꯔꯤ꯫ ꯑꯩ ꯁꯣꯝꯗ ꯆꯪꯉꯨꯕꯅꯤ, ꯂꯨꯍꯣꯡꯐꯝ ꯃꯥꯝꯃ ꯍꯣꯏꯗ ꯆꯪꯉꯨꯕꯅꯦ꯫ ꯑꯗꯣ ꯃꯤ ꯌꯥꯝꯅ ꯀꯥ ꯍꯦꯟꯅ ꯂꯥꯛꯅꯕ ꯎꯍꯧꯗꯦ꯫ ꯑꯗꯣ ꯀꯩꯅꯥ ꯍꯥꯟꯅ ꯆꯠꯈ꯭ꯔꯕꯁꯨ ꯈꯪꯗꯦ꯫ 11:45 ꯇꯥꯁꯜꯂꯦ꯫ ꯑꯗꯨꯗ ꯊꯦꯡꯉꯦꯅ ꯂꯥꯛꯄꯅꯦ꯫ ꯑꯗꯨꯅ ꯉꯥꯏꯍꯥꯛ ꯂꯩꯔꯒꯗꯤ ꯆꯠꯀꯦꯕꯨꯗꯤ ꯍꯥꯏꯔꯛꯑꯅꯦꯕꯨ꯫ ꯂꯣꯏꯅꯃꯛ ꯐꯤꯔꯣꯟ ꯁꯦꯠꯇꯒꯤ ꯑꯅꯝꯕꯒꯤ ꯑꯗꯨꯝ ꯂꯩ ꯂꯩꯔꯝꯃꯦꯕꯀꯣ꯫ ꯅꯪ ꯆꯠꯇꯣꯏꯔꯥ? ꯃꯗꯨꯒꯤ ꯗ꯭ꯔꯦꯁꯇꯨꯗ, ꯃꯗꯨꯒꯤ ꯗ꯭ꯔꯦꯁꯇꯨꯗ ꯂꯥꯛꯑꯣ꯫ ꯏꯁꯩ꯫ ꯀꯩꯅꯣ, ꯅꯪꯗꯤ ꯆꯠꯂꯣꯏꯗꯕ? ꯍ꯭ꯋꯥꯏ? ꯀꯩꯒꯤ? ꯉꯥ ꯊꯣꯡꯕ ꯆꯥꯎ ꯂꯥꯛꯑꯣꯁꯦ꯫ ꯁꯁꯤꯕꯂꯥꯁꯨ ꯆꯥꯕ ꯌꯥꯗꯕꯅꯤꯅ, ꯆꯥꯕ ꯌꯥꯗꯕꯅꯤꯅ ꯆꯠꯇ꯭ꯔꯦ꯫ ꯃꯣꯏ ꯊꯦꯡꯗꯤ ꯊꯦꯡꯗ꯭ꯔꯣ? ꯊꯦꯡꯉꯦꯕ꯫ ꯅꯨꯡꯁꯥ ꯌꯥꯝ ꯀꯜꯂꯦ꯫ ꯂꯥꯛꯑꯣ, ꯅꯝꯕꯤꯔꯒ ꯂꯥꯛꯑꯣ꯫ ꯄꯣꯁ ꯇꯥꯏꯌꯦ ꯁꯤꯗꯤ꯫ ꯋꯣ! ꯍꯣꯏ, ꯅꯪ ꯁꯣꯝꯒꯤ ꯃꯆꯦꯠꯇꯨ ꯏꯪꯉꯣꯏꯗ꯭ꯔꯣ? ꯍꯥ? ꯏꯪꯉꯣꯏꯗ꯭ꯔꯕ ꯍꯣꯔꯦꯟ ꯃꯆꯦꯠꯇꯣ? ꯅꯝꯕꯤꯒꯦ, ꯅꯝꯕꯤꯒꯦ꯫ ꯅꯝꯕꯤꯒꯦ꯫ ꯑꯣ ꯀꯣ꯫ ꯂꯥꯎ꯫ ꯕꯦꯛꯒ꯭ꯔꯥꯎꯟꯁꯦ ꯁꯤꯗꯤ ꯃꯝꯃꯦ꯫ ꯕꯦꯝꯃ, ꯐꯣꯇꯣ ꯑꯝꯇ ꯅꯝꯕꯤꯒꯦ꯫ ꯁꯤꯗ ꯌꯦꯡꯉꯨꯀꯣ꯫ One, two. ꯍꯥꯏꯔꯞ ꯌꯦꯡꯉꯨ, ꯌꯦꯡꯉꯨꯁꯤ ꯀꯩꯅꯣ, ꯕꯣꯜ ꯑꯗꯨꯗ ꯊꯥꯒꯦ ꯍꯥꯏꯔꯛꯑꯅꯤ꯫ ꯑꯗꯨꯅ ꯍꯧꯖꯤꯛ ꯄꯨꯡ 12:30 ꯇꯥꯁꯟꯈ꯭ꯔꯦ꯫ ꯃꯣꯏꯁꯦ ꯀꯝꯃ꯭ꯌꯨꯅꯤꯇꯤ ꯍꯣꯜ ꯑꯃꯗ ꯆꯥꯛ ꯁꯤꯜꯂꯦꯅ ꯍꯥꯏꯔꯤ, ꯑꯗꯨꯒꯤ ꯃꯌꯥꯝ ꯆꯥꯅꯔꯤ꯫ ꯑꯗꯨꯅ ꯆꯥꯛ ꯆꯥꯒꯦꯅ ꯇꯧꯔꯤꯕꯀꯣ꯫ ꯆꯥꯛ ꯆꯥꯒꯦꯅ ꯐꯝꯃꯤ꯫ ꯆꯥꯛ ꯆꯥꯗ꯭ꯔꯕꯅꯤꯅ ꯃꯥꯛꯁ ꯂꯧꯊꯣꯛꯄꯅ ꯐꯔꯦ꯫ ꯍꯧꯖꯤꯛ ꯄꯨꯡ 5:30 ꯇꯥꯗꯣꯔꯦ꯫ ꯊꯕꯛꯁꯨ ꯆꯠꯂꯨꯔꯦ꯫ ꯍꯜꯂꯛꯄ ꯀꯥꯟꯗ ꯀ꯭ꯋꯥꯀꯩꯊꯦꯜꯗꯒꯤ ꯁ꯭ꯂꯤꯄꯤꯡ ꯕꯦꯒꯁꯨ ꯂꯧꯔꯛꯑꯦ꯫ ꯑꯩꯒꯤ ꯏꯂꯦꯛꯁꯟ ꯗ꯭ꯌꯨꯇꯤ ꯆꯠꯄꯗ ꯄꯨꯅꯅꯕꯀꯣ꯫ ꯀꯗꯥꯏꯗ ꯐꯧꯗꯣꯛꯈ꯭ꯔꯕꯖꯥꯠꯅꯣ? ꯑꯩ ꯅꯨꯄꯤꯁꯨ ꯆꯠꯇꯣꯏꯅꯤ, ꯑꯗꯣ ꯃꯥꯗꯤ ꯁ꯭ꯂꯤꯄꯤꯡ ꯕꯦꯒ ꯄꯨꯔꯔꯣꯏ, ꯑꯩ ꯑꯣꯏꯅ ꯄꯨꯔꯅꯤ꯫ ꯅꯪ ꯀꯥꯏꯗ ꯐꯧꯗꯣꯛꯈ꯭ꯔꯒꯦ ꯁ꯭ꯂꯤꯄꯤꯡ ꯕꯦꯒꯇꯣ? ꯑꯗꯣ ꯃꯊꯛꯇ ꯁꯨꯗꯁꯨ ꯌꯥꯅꯤ ꯍꯥꯏꯔꯕ? ꯌꯥꯅꯤꯌꯦ꯫ ꯂꯣꯏꯅꯃꯛ ꯍꯥꯏꯗꯤ ꯐꯧꯗꯣꯛꯑꯝꯃꯕ? ꯑꯝꯇ ꯌꯦꯡꯉꯨꯒꯦꯅꯦ꯫ ꯏꯪꯗ꯭ꯔꯣ? ꯖꯔꯁꯤ ꯑꯃ ꯂꯤꯠꯁꯜꯂꯨ꯫ ꯚꯣꯠꯁꯤꯁꯨ ꯍꯞꯇꯥ ꯑꯃꯈꯛꯇꯪ ꯉꯥꯏꯔꯦꯗꯅ꯫ ꯉꯁꯤ ꯁꯟꯗꯦ꯫ ꯅꯦꯛꯁ ꯃꯟꯗꯦꯗꯅꯤꯅ, ꯀꯃꯤꯡ ꯃꯟꯗꯦꯗ, ꯗꯦꯠ 28꯫ ꯑꯗꯨꯅ ꯑꯩꯈꯣꯏꯗꯤ ꯗꯦꯠ 27ꯗ ꯆꯠꯈ꯭ꯔꯅꯦꯕ꯫ ꯀꯗꯥꯏꯅꯣ ꯃꯥꯅ ꯐꯧꯗꯣꯛꯑꯦ ꯍꯥꯏꯁꯤꯕꯣ? ꯁꯤ ꯂꯩ꯫ ꯌꯥꯝ ꯐꯔꯦꯍꯦ꯫ ꯁ꯭ꯂꯤꯄꯤꯡ ꯕꯦꯒ ꯍꯥꯏꯁꯦ ꯅꯤꯡꯁꯤꯡꯉꯕ꯫ ꯑꯗꯣ ꯀꯅꯥ ꯀꯅꯥ ꯂꯩꯒꯦꯅ ꯍꯪꯉꯨꯕ ꯀꯥꯟꯗ ꯕꯕꯥꯒꯤ ꯑꯃ ꯂꯩ ꯂꯩꯔꯝꯃꯦ꯫ ꯄꯣꯔꯛꯑꯦ, ꯌꯥꯝ ꯐꯔꯦ꯫ ꯑꯩꯒꯤꯗꯤ ꯐꯤꯠ ꯑꯦꯟ ꯐꯥꯏꯟ ꯑꯣꯏꯔꯦ꯫ ꯑꯗꯨꯅ ꯄꯣꯂꯤꯡ ꯁ꯭ꯇꯦꯁꯟꯁꯨ ꯈꯔ ꯑꯅꯛꯄꯗ ꯇꯥꯕꯤꯔꯛꯄꯀꯣ, ꯌꯥꯝ ꯂꯥꯞꯇꯕꯗ꯫ ꯅꯪ ꯀꯩ ꯆꯥꯒꯅꯤ? ꯀꯦꯛ ꯂꯩꯕꯤꯔꯣ꯫ ꯊꯣꯏꯕꯤ! ꯊꯣꯏꯕꯤ! ꯁꯤ ꯂꯧꯅꯦ ꯑꯝꯇ꯫ ꯌꯥꯝ ꯈꯤꯡꯉꯦꯅꯦ ꯑꯩꯈꯣꯏ ꯊꯣꯏꯕꯤꯁꯦ꯫ ꯄꯤꯖꯥ ꯑꯃ ꯆꯥꯔꯦ ꯍꯧꯖꯤꯛ꯫ ꯕꯥꯆꯧꯗ ꯄꯤꯌꯨ ꯌꯥꯗꯕꯅꯦꯕ ꯄꯤꯖꯥꯁꯦ꯫ ꯍꯥ? ꯕꯥꯆꯧꯗ ꯄꯤꯌꯨ ꯌꯥꯗꯕꯅꯦꯕ꯫ ꯍꯥ? ꯕꯥꯆꯧꯗ ꯄꯤꯌꯨ ꯌꯥꯗꯕꯅꯦꯕ ꯅꯪ꯫ ꯃꯥ ꯄꯤꯖꯥ ꯆꯥꯈ꯭ꯔꯦ꯫ ꯅꯪ ꯕꯥꯆꯧꯗ ꯄꯤꯖꯥ ꯄꯤꯖꯗꯕꯅꯤꯀꯣ? ꯕꯥꯆꯧ ꯉꯔꯥꯡ ꯂꯩꯕꯗꯣ ꯅꯪ ꯐꯩ ꯐꯩ꯫ ꯑꯩ ꯂꯩꯔꯔꯣꯏ ꯑꯗꯨꯗꯤ ꯅꯪ꯫ ꯑꯩ ꯅꯪꯒꯤ ꯂꯩꯕꯤꯔꯔꯣꯏꯀꯣ꯫ ꯐꯥꯒꯤ ꯇꯧ꯫ ꯍꯥꯏ ꯐꯥꯏꯚ ꯁꯦ꯫ ꯍꯥꯏ ꯐꯥꯏꯚ꯫ ꯍꯥꯏ ꯐꯥꯏꯚ ꯀꯣ꯫ ꯕꯕꯥꯁꯨ ꯍꯥꯏꯕ ꯏꯟꯗ꯭ꯔꯕꯣ? ꯁꯦ, ꯍꯥꯏ ꯐꯥꯏꯚ꯫ ꯁꯦ꯫ ꯇꯨꯡ꯫ ꯌꯥꯝ ꯍꯩꯀꯣ꯫ ꯅꯠꯇꯦꯅꯦ, ꯕꯥꯆꯧꯅ ꯑꯩꯈꯣꯏ ꯀꯥꯗ ꯆꯪꯉꯛꯄꯗ ꯅꯪ ꯆꯩꯕ꯭ꯔꯕ ꯑꯝꯇ ꯍꯥꯏꯌꯨꯅꯦ꯫ ꯍꯥ? ꯀꯃꯥꯏꯅ ꯆꯩꯕ ꯑꯝꯇ ꯍꯥꯏꯔꯣ꯫ ꯀꯃꯥꯏꯅ ꯍꯥꯏꯕ? ꯍꯤ ꯍꯩꯅꯤ꯫ ꯅꯆꯤꯟ ꯊꯤꯅꯨ꯫ ꯅꯆꯤꯟ ꯊꯤꯅꯨ꯫ ꯌꯦꯡꯉꯨ꯫ ꯃꯆꯤꯟ ꯊꯤꯁꯦ ꯌꯦꯡꯉꯨ꯫ ꯀꯝꯄ꯭ꯂꯦꯟ ꯇꯧ ꯂꯩꯔꯝꯃꯤꯅꯦ ꯑꯩꯈꯣꯏ ꯊꯣꯏꯕꯤꯅ ꯃꯣꯏ ꯃꯃꯥꯗ꯫ ꯑꯩꯈꯣꯏ ꯀꯥ ꯆꯪꯀꯥꯟꯗ ꯕꯥꯆꯧꯅ ꯆꯩꯌꯦꯅ꯫ ꯍꯥꯏ, ꯆꯤꯟ ꯊꯤꯅꯨꯀꯣ ꯅꯪ꯫ ꯅꯪ ꯃꯤ ꯁꯤꯒꯗꯕ ꯇꯧꯋꯦ꯫ ꯅꯃꯥꯅ ꯆꯥꯛ ꯆꯥꯔꯅꯤ ꯍꯥꯏꯁꯤꯗꯤ ꯃꯤꯊꯥꯏ ꯑꯃꯨꯛ ꯆꯥꯁꯜꯂꯒꯦ ꯍꯥꯏꯔꯣ? ꯏꯕꯥꯅꯤ ꯆꯥꯛ ꯀꯃꯥꯏꯅ ꯇꯧꯁꯦ ꯍꯥꯏꯅꯣ? ꯆꯥꯁꯦ ꯍꯥꯏꯔ? ꯄꯨꯡꯗꯤ 8 ꯇꯥꯁꯜꯂꯛꯑꯦ꯫ ꯃꯌꯥꯝꯁꯦ ꯅꯪ ꯚꯣꯠꯀꯤ ꯆꯥꯛ ꯆꯥꯕ ꯆꯠꯅꯈ꯭ꯔꯦ꯫ ꯑꯩꯈꯣꯏꯗꯤ ꯇꯟꯗꯅ ꯆꯠꯇ꯭ꯔꯦ꯫ ꯑꯩꯈꯣꯏ ꯕꯥ ꯆꯥꯔꯕꯗꯅ ꯆꯥꯔꯦ꯫ ꯑꯩꯈꯣꯏ ꯕꯥꯅꯦ, ꯑꯩꯅꯦ, ꯑꯗꯒꯤ ꯑꯩ ꯅꯨꯄꯤꯒ ꯅꯪꯅꯦ ꯆꯥꯕ ꯆꯠꯇꯦ꯫ ꯅꯣꯡ ꯆꯨ ꯃꯥꯜꯂꯦꯅꯦ꯫ ꯑꯁ꯫ ꯌꯥꯏ, ꯌꯥꯏ꯫ ꯌꯥꯏꯌꯦ, ꯃꯤꯊꯥꯏ ꯆꯥꯕ ꯌꯥꯏꯌꯦ꯫ ꯁꯁꯤ, ꯆꯥꯛ ꯆꯥꯔꯁꯤ꯫ ꯏꯕꯥꯅꯤ ꯈꯛ ꯉꯥꯏꯔꯦ꯫ ꯑꯗꯨꯅ ꯑꯩꯈꯣꯏꯗꯤ ꯆꯠꯄ ꯇꯜꯂꯦ꯫ ꯑꯗꯨꯅ ꯆꯥꯛ ꯆꯥꯊꯣꯛꯑꯒꯦ꯫ ꯑꯗꯨꯅ ꯃꯌꯥꯝ, ꯑꯩ ꯉꯁꯤꯒꯤ ꯕ꯭ꯂꯣꯒꯁꯦ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕ ꯆꯠꯂꯕꯤꯌꯣ꯫ So please be safe and be healthy. Bye bye, good night.